ꯑꯩ ꯃꯌꯥꯝꯕꯨ ꯈꯨꯔꯨꯝꯖꯔꯤ꯫ ꯉꯁꯤꯁꯦ ꯑꯩ ꯑꯩꯈꯣꯏꯒꯤ ꯃꯩꯇꯩ ꯅꯨꯡꯁꯥ ꯑꯃ ꯃꯅꯥꯛꯇ ꯑꯩ ꯃꯥꯒ ꯋꯥꯔꯤ ꯋꯥꯇꯥꯏ ꯁꯥꯟꯅꯕꯒꯤ ꯇꯥꯟꯖꯥ ꯑꯃ ꯂꯧꯒꯦꯅ ꯑꯩꯁꯦ ꯀꯩꯅꯣ ꯌꯨꯝꯗꯒꯤ ꯁꯥꯏꯀꯜ ꯇꯣꯡꯉ ꯊꯣꯛꯂꯛꯂꯒ ꯕꯁ ꯇꯣꯡꯒꯦꯅ ꯇꯧꯔꯝꯕꯅꯦ꯫ ꯃꯥ ꯍꯧꯖꯤꯛꯀꯤ ꯃꯩꯇꯩ ꯅꯨꯡꯁꯥꯁꯤ ꯃꯥꯁꯦ ꯅꯥꯒꯥꯁꯥꯀꯤꯔꯣꯝꯗ, ꯍꯥꯏꯗꯤ ꯅꯥꯒꯥꯁꯥꯀꯤ ꯁ꯭ꯇꯦꯁꯟꯗꯒꯤ ꯐꯦꯔꯤ, ꯍꯤ ꯃꯆꯥ ꯇꯣꯡꯉꯒ ꯃꯤꯅꯤꯠ 20ꯃꯨꯛ ꯇꯣꯡꯉꯒ ꯑꯩꯈꯣꯏꯒꯤ I plus ꯂꯦꯟ ꯍꯥꯏꯕ ꯑꯃ ꯂꯩ, ꯑꯗꯨꯒꯤ ꯃꯅꯥꯛꯇ ꯃꯥꯁꯦ ꯍꯣꯇꯦꯜ ꯔꯤꯖꯣꯔꯠ ꯑꯃꯗ ꯃꯥꯁꯦ ꯊꯕꯛ ꯇꯧꯔ ꯂꯩꯕꯅꯦ꯫ ꯑꯩ ꯃꯥꯒꯤ ꯃꯅꯥꯛꯇ ꯆꯠꯀꯦꯅꯁꯨ ꯇꯧꯔꯝꯕꯅꯦ꯫ ꯑꯗꯨꯒ ꯑꯩꯈꯣꯏꯒꯤ ꯃꯇꯝ ꯁꯦꯀꯦꯟ ꯋꯥꯔꯜ ꯋꯥꯔ ꯊꯣꯛꯈꯤꯕ ꯃꯇꯝꯗ ꯑꯩꯈꯣꯏ ꯑꯦꯇꯣꯃꯤꯛ ꯕꯣꯝꯕꯤꯡ ꯊꯥꯗꯈꯤꯕ ꯑꯩꯈꯣꯏ ꯅꯥꯒꯥꯁꯥꯀꯤꯒꯤ ꯃ꯭ꯌꯨꯖꯤꯌꯝꯒ ꯑꯃꯗꯤ ꯕꯣꯝ ꯊꯥꯗꯈꯤꯕ ꯃꯐꯝꯗꯨꯒꯁꯨ ꯑꯩꯁꯦ ꯌꯧꯔꯛꯀꯦꯅ ꯈꯜꯂꯒ ꯉꯁꯤꯁꯦ ꯌꯨꯝꯗꯒꯤ ꯁꯨꯃꯥꯏꯅ ꯇꯧꯔ ꯑꯌꯨꯛ ꯑꯉꯟꯕ ꯄꯨꯡ ꯀꯩꯅꯣꯁꯤꯗ, 6:30ꯗꯒꯤ ꯊꯣꯛꯂꯛꯄꯅꯤ꯫ ꯍꯧꯖꯤꯛꯁꯦ ꯄꯨꯡ 7ꯇꯤ ꯇꯥꯔꯦ꯫ ꯈꯔꯗꯤ ꯃꯝꯃꯤ꯫ ꯑꯩꯈꯣꯏ ꯃꯅꯤꯄꯨꯔꯒꯗꯤ ꯄꯨꯡ 3:30 ꯈꯦꯠꯅꯕꯅꯤ꯫ ꯑꯩ ꯍꯧꯖꯤꯛ ꯕꯁ ꯉꯥꯏꯔꯤ꯫ ꯑꯩ ꯃꯐꯝꯗꯣ ꯑꯃꯨꯛ ꯌꯧꯔꯒ ꯑꯩ ꯃꯌꯥꯝ ꯃꯃꯥꯡꯗ ꯑꯩꯈꯣꯏ ꯃꯩꯇꯩ ꯃꯆꯥ ꯅꯨꯡꯁꯥꯗꯨꯒꯤ ꯃꯥꯒꯤ ꯑꯋꯥ ꯑꯅꯥ, ꯑꯗꯣ ꯃꯇꯧ ꯀꯔꯝꯅ ꯃꯥ ꯃꯐꯝꯗꯨꯗ ꯂꯥꯛꯈꯤꯕꯅꯣ ꯍꯥꯏꯕꯗꯣ ꯃꯥꯒꯤ ꯋꯥꯔꯤ ꯁꯥꯟꯅꯕꯒꯤ ꯇꯥꯟꯖꯥ ꯑꯗꯣ ꯃꯌꯥꯝꯅ ꯃꯤꯠꯌꯦꯡ ꯇꯥꯃꯤꯟꯅꯁꯤ ꯍꯥꯏꯗꯨꯅ ꯑꯩꯅ ꯈꯨꯔꯨꯝꯖꯔꯤ꯫ ꯁꯦ ꯃꯣꯏ ꯖꯄꯥꯟꯒꯤ ꯕꯁꯁꯦ ꯀꯩꯅꯣ ꯑꯩꯈꯣꯏꯒꯤ ꯋꯥꯁꯔꯨꯝ ꯌꯥꯎꯕꯅꯤ꯫ ꯁꯤ ꯌꯥꯎꯔꯝꯒꯗ꯭ꯔꯥ ꯈꯪꯗꯦ, ꯑꯗꯨ ꯌꯥꯎꯋꯦ꯫ ꯃꯤꯒꯤ ꯂꯝꯁꯦ ꯑꯩꯈꯣꯏꯒꯤ ꯕꯁꯇꯐꯥꯎꯗ ꯑꯩꯈꯣꯏꯒꯤ ꯂꯦꯇ꯭ꯔꯤꯟꯁꯦ ꯊꯝꯃꯕ ꯑꯩꯈꯣꯏ ꯃꯇꯝꯗꯣ ꯌꯧꯈ꯭ꯔꯦ꯫ ꯑꯩꯈꯣꯏ ꯃꯅꯤꯄꯨꯔ, ꯏꯔꯝꯗꯝ ꯃꯅꯤꯄꯨꯔꯒꯤꯗꯤ ꯏꯝꯐꯥꯜ ꯑꯦꯔꯤꯌꯥꯗꯪꯗ ꯑꯩꯈꯣꯏꯒꯤ ꯈꯣꯡ ꯍꯥꯝꯐꯝ ꯑꯃ, ꯇꯣꯏꯂꯦꯠ ꯑꯃ ꯇꯧꯅꯤꯡꯉꯛꯄ ꯊꯤꯕꯗ ꯑꯩꯈꯣꯏ ꯑꯋꯥꯕ ꯑꯃ ꯑꯣꯏ꯫ ꯃꯁꯤꯅꯤ ꯑꯩꯈꯣꯏꯒꯤ ꯆꯥꯎꯈꯠꯄ ꯂꯝꯗꯅ ꯃꯇꯧ ꯀꯔꯝꯅ ꯃꯣꯏꯅ ꯆꯥꯎꯈꯠꯂꯤꯅꯣ ꯍꯥꯏꯕꯁꯤ ꯃꯁꯤꯁꯨ ꯈꯨꯗꯝ ꯑꯃꯅꯤ꯫ ꯍꯧꯖꯤꯛꯁꯦ ꯃꯝꯃꯤ, ꯄꯨꯡ 7 ꯇꯥꯔꯒꯁꯨ꯫ ꯏꯊꯟꯗ ꯇꯣꯡꯕꯁꯤꯗꯤ ꯅꯨꯡꯕꯨ ꯅꯨꯡꯉꯥꯏ꯫ ꯑꯩ ꯏꯁꯥꯒꯤ ꯔꯤꯖꯥꯕꯀꯤ, ꯑꯩꯈꯣꯏ ꯔꯤꯖꯥꯕ ꯇꯧꯔ ꯆꯠꯄꯩ ꯃꯑꯣꯡꯒꯤ ꯇꯥꯏꯞꯇꯒ ꯇꯧꯔꯦ꯫ ꯍꯧꯖꯤꯛ ꯕꯁꯅ ꯍꯧꯖꯤꯛ ꯊꯧꯒꯠꯂꯤꯁꯦ ꯑꯩꯈꯣꯏ ꯃꯦꯟ ꯔꯣꯗ ꯅꯠꯇꯦ, ꯃꯁꯤ ꯑꯩꯈꯣꯏ ꯕꯁ ꯇꯔꯃꯤꯅꯦꯜꯅꯤ꯫ ꯕꯁ ꯇꯔꯃꯤꯅꯦꯜꯁꯦ ꯑꯩꯈꯣꯏ ꯁꯤꯇꯤ ꯃꯅꯨꯡꯗ ꯂꯩꯕ ꯕꯁ ꯇꯔꯃꯤꯅꯦꯜꯗꯤ ꯑꯩꯈꯣꯏ ꯕꯤꯜꯗꯤꯡꯒꯤ ꯃꯊꯛꯇ ꯂꯩꯕ ꯅꯠꯇ꯭ꯔꯒ ꯑꯩꯈꯣꯏ ꯒ꯭ꯔꯥꯎꯟ ꯃꯈꯥꯗ ꯂꯩ ꯃꯣꯏꯒꯤ ꯕꯁꯁꯦ꯫ ꯑꯩꯈꯣꯏ ꯅꯣꯔꯃꯦꯜ ꯑꯣꯏꯅ ꯆꯠꯅꯔꯤꯕ ꯑꯩꯈꯣꯏꯒꯤ ꯃꯦꯟ ꯔꯣꯗꯇ ꯃꯣꯏꯒꯤ ꯕꯁ ꯀꯩꯅꯣ ꯁ꯭ꯇꯦꯁꯟ, ꯕꯁ ꯇꯔꯃꯤꯅꯦꯜꯁꯦ ꯊꯝꯗꯦ꯫ ꯍꯧꯖꯤꯛ ꯆꯪꯉꯛꯏꯁꯦ ꯕꯁ ꯇꯔꯃꯤꯅꯦꯜ, ꯃꯁꯤ ꯕꯤꯜꯗꯤꯡꯁꯤꯒꯤ ꯀꯩꯅꯣ ꯊꯥꯔꯠ ꯐ꯭ꯂꯣꯔꯗꯅꯦ ꯂꯩꯔꯤꯕ ꯀꯩꯅꯣ ꯕꯁ ꯇꯔꯃꯤꯅꯦꯜ꯫ ꯑꯗꯣ ꯁꯤ ꯃꯊꯛꯇꯅ ꯑꯃꯨꯛ ꯀꯩꯅꯣ ꯇ꯭ꯔꯦꯟ ꯑꯃꯨꯛ ꯆꯦꯜꯂꯤ, ꯃꯈꯥꯗꯅ ꯑꯃꯨꯛ ꯁꯣꯞꯄꯤꯡ ꯃꯣꯜ꯫ ꯑꯩꯈꯣꯏ ꯇ꯭ꯔꯦꯟꯁꯤꯁꯨ ꯕꯤꯜꯗꯤꯡꯁꯤꯒꯤ ꯃꯌꯥꯏꯁꯤꯗ ꯑꯩꯈꯣꯏꯅ ꯍꯨꯠꯇꯣꯛꯑꯒ, ꯃꯣꯏꯅ ꯍꯨꯠꯇꯣꯛꯑꯒ ꯀꯩꯅꯣ ꯊꯝꯕꯅꯤ, ꯃꯣꯏꯒꯤ ꯇ꯭ꯔꯦꯟ ꯁ꯭ꯇꯦꯁꯟꯁꯤꯗ ꯕꯤꯜꯗꯤꯡꯁꯦ ꯐꯥꯎꯔꯒ ꯆꯠꯄ ꯍꯥꯏꯇꯥꯔꯦ꯫ ꯑꯩꯅ ꯍꯧꯖꯤꯛ ꯆꯠꯀꯦ ꯇꯧꯔꯤꯕ ꯃꯐꯝꯁꯤꯅ ꯀꯩꯅꯣꯅꯦ, ꯅꯥꯒꯥꯁꯥꯀꯤꯒꯤ ꯄꯣꯔꯠꯇꯅꯦ꯫ ꯅꯥꯒꯥꯁꯥꯀꯤꯒꯤ ꯄꯣꯔꯠꯁꯤꯗ ꯆꯠꯂꯒ ꯐꯦꯔꯤ ꯇꯣꯡꯂꯒ ꯑꯩꯈꯣꯏ ꯃꯩꯇꯩ ꯅꯣꯡꯁꯥ ꯂꯩꯕ ꯖꯒꯥꯗꯨ ꯐꯥꯎ ꯆꯠꯀꯗꯣꯏꯅꯦ꯫ ꯃꯤꯅꯤꯠ 20ꯃꯨꯛ ꯆꯪꯉꯦ ꯐꯦꯔꯤ ꯇꯣꯡꯕꯁꯦ꯫ ꯑꯩ ꯐꯦꯔꯤ ꯃꯐꯝꯗꯨꯐꯥꯎꯗꯤ ꯑꯩꯅ ꯍꯧꯖꯤꯛ ꯀꯩꯅꯣ ꯈꯣꯡ ꯆꯠꯀꯗꯣꯏꯅꯦ꯫ ꯃꯁꯤꯗ ꯂꯩꯕ ꯐꯦꯔꯤꯁꯤꯅꯦ ꯇꯣꯡꯗꯣꯏꯁꯦ꯫ ꯀꯩꯅꯣ ꯑꯥꯏ ꯄ꯭ꯂꯁ ꯂꯦꯟꯒꯤ ꯍꯧꯖꯤꯛ ꯀꯩꯅꯣ ꯑꯥꯏꯂꯦꯟ ꯆꯠꯀꯗꯕ ꯐꯦꯔꯤꯁꯦ꯫ ꯅꯣꯡꯊꯤ ꯅꯣꯡꯃꯪꯕꯅꯤꯅ ꯑꯩꯈꯣꯏꯒꯤ ꯃꯁꯤ ꯐꯦꯔꯤꯒꯤ ꯂꯝꯕꯤꯁꯦ, ꯃꯁꯤ ꯏꯁꯤꯡꯁꯦ ꯉꯧꯔꯣꯛ ꯉꯧꯅ ꯎꯕꯅꯦꯕ, ꯉꯁꯤꯗꯤ ꯎꯕ ꯐꯪꯗ꯭ꯔꯦ꯫ ꯅꯣꯡꯊꯤ ꯅꯣꯡꯃꯪꯕꯁꯦ ꯗꯥꯎ ꯌꯥꯗꯦ꯫ ꯑꯩ ꯍꯧꯖꯤꯛ ꯀꯩꯅꯣ ꯑꯥꯏ ꯄ꯭ꯂꯁ ꯂꯦꯟ ꯍꯥꯏꯕ ꯅꯥꯒꯥꯁꯥꯀꯤꯒꯤ ꯀꯩꯅꯣ ꯑꯥꯏꯂꯦꯟꯗꯨꯗ ꯍꯧꯖꯤꯛ ꯌꯧꯔꯦ꯫ ꯃꯐꯝꯁꯤꯅꯤ, ꯀꯩꯅꯣ ꯍꯧꯖꯤꯛ ꯀꯩꯅꯣ ꯑꯥꯏꯂꯦꯟ ꯍꯥꯏꯕ ꯃꯐꯝꯁꯦ꯫ ꯅꯣꯡ ꯇꯥꯕꯗꯤ ꯗꯁꯥꯅꯦ꯫ ꯏꯔꯝꯗꯝꯒꯤ ꯃꯩꯇꯩ ꯅꯣꯡꯁꯥ ꯍꯥꯏꯗꯣ ꯁꯤꯗꯅꯦ, ꯄꯤꯛꯈ꯭ꯔꯕ ꯑꯥꯏꯂꯦꯟꯁꯤꯗ ꯂꯩꯔꯤꯁꯦ꯫ ꯑꯣ, ꯁꯤ ꯃꯐꯝꯁꯦ꯫ ꯏꯟꯇꯔꯚ꯭ꯌꯨ ꯇꯧꯕꯁꯦ ꯀꯩꯅꯣꯗ ꯑꯣꯏꯅ, ꯔꯦꯁꯇꯨꯔꯥꯟ ꯔꯥꯃꯦꯟ ꯆꯥꯐꯝꯗ ꯑꯣꯏꯅ ꯇꯧꯔꯒꯦꯅ ꯆꯪꯉꯛꯑꯕꯅꯦ꯫ ꯑꯩꯈꯣꯏꯒꯤ ꯀꯩꯅꯣ, ꯃꯩꯇꯩ ꯅꯣꯡꯁꯥꯁꯦ ꯏꯟꯇꯔꯚ꯭ꯌꯨ ꯇꯧꯔꯝꯗꯥꯏ ꯀꯩꯅꯣꯅꯦ, ꯆꯤꯌꯔꯁ ꯃꯆꯥ ꯑꯝꯇꯪ꯫ ꯑꯩꯈꯣꯏ ꯏꯟꯇꯔꯚ꯭ꯌꯨꯁꯦ ꯀꯩꯅꯣ ꯆꯥꯅ ꯆꯥꯅ ꯑꯗꯨꯝ ꯍꯧꯔꯁꯦꯀꯣ꯫ ꯍꯧꯔꯁꯦ, ꯍꯧꯔꯁꯦ꯫ ꯑꯗꯣ ꯀꯩꯅꯣ, ꯍꯤꯟꯖꯥꯡ ꯑꯍꯥꯟꯕꯗ ꯁꯤꯗ ꯍꯤꯟꯖꯥꯡ ꯃꯌꯥꯏꯗ ꯑꯃ ꯌꯥꯎꯔꯤꯁꯦ ꯀꯩꯅꯣ, ꯌꯦꯔꯨꯝꯂꯣ? ꯌꯦꯔꯨꯝ꯫ ꯀꯔꯤ, ꯁꯤꯅ ꯖꯄꯥꯟꯗ ꯈꯔꯥꯒꯦ, ꯈꯔꯥꯒꯦꯁꯦ ꯌꯦꯟ ꯑꯇꯥꯎꯕ꯫ ꯁꯤꯅ ꯁ꯭ꯔꯤꯝꯞ꯫ ꯄꯤꯖꯥ, ꯄꯥꯁꯇꯥ, ꯄꯥꯁꯇꯥ ꯂꯩꯔꯦ꯫ ꯁꯤꯅ ꯁꯟ꯫ ꯁꯟ꯫ ꯑꯗꯨ ꯁꯤꯁꯦ ꯀꯔꯤꯅꯣ ꯈꯪꯗ꯭ꯔꯦ꯫ ꯀꯩꯅꯣꯝ ꯁꯦꯝꯕꯅꯦ꯫ ꯀꯩꯅꯣꯝ ꯁꯦꯝꯕꯅꯦ꯫ ꯁꯤꯒꯤ ꯀꯩꯅꯣꯁꯤꯗ ꯂꯨꯄꯥ ꯀꯌꯥꯅꯣ ꯄꯤꯔꯤꯁꯦ? ꯁꯤꯅ ꯃꯤꯁꯣ ꯁꯤꯔꯨ꯫ ꯑꯗꯣ ꯁꯤ ꯄꯨꯂꯞ, ꯁꯤꯒꯤ ꯗꯤꯁ ꯑꯃ ꯏꯟꯗꯤꯌꯥ ꯄꯩꯁꯥꯗ ꯂꯨꯄꯥ 800ꯒꯤ ꯆꯥꯡ꯫ ꯑꯣ, ꯑꯣ꯫ ꯑꯗꯨ ꯌꯥꯝ ꯍꯣꯡꯕ ꯅꯠꯇꯦꯅꯦ꯫ 800 ꯔꯨꯄꯤꯁ꯫ ꯌꯥꯝ ꯍꯣꯡꯕꯗꯤ ꯅꯠꯇꯦ꯫ ꯃꯩꯇꯩ ꯅꯨꯡꯁꯥꯒꯤ ꯀꯩꯅꯣꯗꯤ, ꯑꯩꯈꯣꯏ ꯀꯩꯅꯣ ꯑꯁꯦꯡꯕ ꯃꯃꯤꯡꯁꯦ, ꯃꯤꯡꯅ ꯀꯩ ꯀꯧꯒꯦ, ꯑꯗꯨꯒ ꯂꯩꯐꯝꯅ ꯀꯗꯥꯏꯋꯥꯏꯗꯒꯤꯅꯣ? ꯑꯗꯨꯝꯇ ꯍꯥꯏꯔꯛꯑꯣ꯫ ꯑꯩꯒꯤ ꯃꯤꯡ ꯏꯔꯨꯡꯕꯝ ꯒꯨꯅꯊꯣꯏꯕ, ꯄꯨꯡꯗꯣꯡꯕꯝ, ꯏꯝꯐꯥꯜ ꯏꯁꯇ ꯂꯩꯕ ꯄꯨꯡꯗꯣꯡꯕꯝꯗꯩꯅꯤ꯫ ꯑꯗꯨꯒ ꯑꯩꯈꯣꯏ ꯃꯩꯇꯩ ꯅꯨꯡꯁꯥꯁꯦ ꯖꯄꯥꯟꯒꯤ ꯁꯤ ꯅꯥꯒꯥꯁꯥꯀꯤꯒꯤ ꯄꯤꯛꯈ꯭ꯔꯕ ꯑꯥꯏꯂꯦꯟꯁꯤꯗ ꯃꯇꯧ ꯀꯔꯝꯅ ꯂꯥꯛꯂꯤꯕꯅꯣ ꯍꯥꯏꯕꯗꯣ, ꯑꯗꯨꯒꯤ ꯍꯥꯏꯐꯦꯠ ꯁꯝꯂꯞꯄ ꯋꯥꯔꯤ ꯑꯝꯇꯪ ꯍꯥꯏꯕꯤꯔꯛꯑꯣ꯫ ꯋꯥꯔꯤꯗꯤ ꯁꯥꯡꯕꯗꯤ ꯌꯥꯝ ꯁꯥꯡꯉꯦꯕꯨ, ꯑꯩꯒꯤ ꯕꯕꯥꯁꯦ ꯖꯄꯥꯅꯤꯁꯀꯤ ꯑꯣꯖꯥꯅꯦ꯫ ꯑꯗꯨꯒ ꯕꯕꯥꯗꯒꯤ ꯑꯗꯨꯝ ꯖꯄꯥꯟ ꯂꯣꯟꯗꯤ ꯈꯔ ꯈꯔ ꯇꯝꯃꯤ ꯇꯝꯃꯤ꯫ ꯑꯗꯨ ꯑꯗꯨꯝ ꯂꯥꯛꯑꯒ ꯒ꯭ꯔꯦꯖꯨꯑꯦꯁꯟ ꯂꯣꯏꯔ ꯃꯇꯨꯡꯗ ꯖꯄꯥꯟꯗ ꯂꯥꯛꯑꯒ ꯖꯄꯥꯅꯤꯁ ꯇꯝꯃꯒ, ꯃꯣꯏꯒꯤ ꯑꯗꯨ ꯖꯄꯥꯅꯤꯁ ꯂꯣꯟꯗ ꯈꯔ ꯇꯝꯃꯒ, ꯑꯗꯒꯤ ꯚꯣꯀꯦꯁꯅꯦꯜ ꯀꯣꯔꯁ, ꯃꯣꯏ ꯕꯤꯖꯤꯅꯦꯁ ꯀꯣꯔꯁ ꯑꯃꯨꯛ ꯇꯝꯃꯒ, ꯑꯗꯨ ꯂꯣꯏꯔꯒ ꯑꯃꯨꯛ ꯁꯤꯒꯤ ꯀꯝꯄꯅꯤꯁꯤꯗ ꯊꯕꯛ ꯐꯪꯉꯛꯄꯅꯤ꯫ ꯑꯗꯣ ꯖꯄꯥꯟꯗ ꯂꯥꯛꯑꯕ ꯃꯇꯨꯡꯗ ꯖꯄꯥꯅꯤꯁ ꯂꯦꯡꯒ꯭ꯋꯦꯖꯁꯤ ꯆꯍꯤ ꯀꯌꯥ ꯇꯝꯈꯤꯒꯦ? ꯖꯄꯥꯅꯤꯁ ꯈꯛꯇꯗ ꯆꯍꯤ ꯑꯃꯒ ꯃꯈꯥꯏ ꯇꯝꯃꯦ, ꯑꯗꯨꯒ ꯃꯣꯏ ꯚꯣꯀꯦꯁꯅꯦꯜ ꯀꯣꯔꯁ, ꯕꯤꯖꯤꯅꯦꯁ ꯀꯣꯔꯁꯇꯨꯅ ꯆꯍꯤ 2, ꯄꯨꯟꯅ ꯆꯍꯤ 3.5 ꯇꯝꯃꯦ ꯃꯇꯨꯡꯗ꯫ ꯆꯍꯤ ꯀꯌꯥ ꯁꯨꯔꯒꯦ? ꯍꯟꯗꯛ ꯆꯍꯤꯒꯤ ꯀꯩꯅꯣ ꯁꯨꯔꯦ, ꯍꯟꯗꯛ ꯆꯍꯤꯒꯤ ꯃꯥꯔꯆꯇꯒꯤ ꯈꯔ ꯍꯧꯔꯒ ꯑꯦꯄ꯭ꯔꯤꯜꯗꯒꯤ ꯊꯕꯛ ꯍꯧꯔꯒ ꯍꯧꯖꯤꯛ ꯐꯥꯎꯕ ꯂꯩꯔꯤ꯫ ꯆꯍꯤ ꯑꯃ ꯐꯥꯗꯧꯔꯕ? ꯃꯊꯪ ꯆꯍꯤꯒꯤ ꯀꯩꯅꯣꯗ, ꯃꯥꯔꯆꯇ ꯆꯍꯤ ꯑꯃ꯫ ꯃꯊꯪ ꯆꯍꯤ ꯑꯃ꯫ 2020ꯒꯤ ꯃꯥꯔꯆ꯫ ꯑꯁꯤꯒꯤ ꯀꯩꯅꯣ ꯑꯥꯏ ꯑꯥꯏꯂꯦꯟ ꯍꯥꯏꯕ ꯃꯐꯝꯁꯤ ꯃꯤ ꯀꯌꯥꯃꯨꯛꯀꯗꯤ ꯂꯩꯒꯦ? ꯆꯥꯎꯔꯥꯛꯅ ꯃꯣꯏꯒꯤ ꯀꯩꯅꯣꯗ 2003 ꯑꯗꯨꯒꯤ ꯔꯦꯀꯣꯔꯠꯇ 850 ꯑꯗꯨꯋꯥꯏꯃꯨꯛ, ꯌꯥꯝꯅ ꯅꯦꯝꯕ ꯀꯩꯅꯣ꯫ ꯄꯤꯛꯁꯨ ꯄꯤꯛꯄ ꯍꯥꯏꯕ꯫ ꯒꯨꯅꯥꯅ ꯁꯤ ꯖꯄꯥꯟꯗ ꯂꯥꯛꯄꯗꯒꯤ, ꯍꯥꯏꯗꯤ ꯍꯦꯛ ꯖꯄꯥꯅꯤꯁ ꯂꯦꯡꯒ꯭ꯋꯦꯖ ꯇꯝꯕ ꯍꯧꯔꯛꯄꯗꯒꯤ ꯉꯁꯤꯐꯥꯎ ꯊꯕꯛ ꯇꯧꯔꯛꯄ ꯁꯤꯒꯤ ꯃꯅꯨꯡꯁꯤꯗ ꯑꯩꯈꯣꯏ ꯊꯦꯡꯅꯈꯤꯕ ꯑꯋꯥꯕ ꯅꯨꯡꯉꯥꯏꯕ ꯑꯗꯨꯒꯤ ꯃꯇꯥꯡꯗ ꯈꯔ ꯍꯥꯏꯕꯤꯔꯛꯑꯣ꯫ ꯑꯋꯥ ꯅꯨꯡꯉꯥꯏꯗꯤ ꯂꯣꯏꯅꯃꯛ ꯁꯨꯔꯦ꯫ ꯑꯋꯥꯕꯁꯨ ꯗꯃꯥꯗ ꯌꯥꯎꯔꯦ꯫ ꯅꯨꯡꯉꯥꯏꯕꯁꯨ, ꯅꯨꯡꯉꯥꯏꯕ ꯈꯪ ꯊꯦꯡꯅꯩ, ꯅꯨꯡꯉꯥꯏꯕꯗꯣ ꯑꯗꯨꯐꯥꯎꯗ ꯑꯗꯨꯝ ꯂꯩ꯫ ꯑꯋꯥ ꯅꯨꯡꯉꯥꯏꯅ ꯂꯣꯟꯁꯤ ꯁꯨꯈꯪ ꯈꯪꯗꯕꯤꯗ ꯆꯍꯤ ꯑꯃꯃꯨꯛꯀꯤ ꯆꯥꯡꯗꯤ ꯀꯗꯥꯏꯗ ꯆꯠꯀꯅꯤ, ꯀꯔꯤ ꯇꯧꯒꯅꯤ, ꯄꯣꯠ ꯂꯩꯕꯐꯥꯎ ꯍꯦꯛ ꯍꯩꯇꯦ꯫ ꯑꯗꯨꯒꯤ ꯈ꯭ꯋꯥꯏ ꯖꯦꯔꯣꯗꯒꯤ ꯍꯧꯔꯒ ꯍꯧꯖꯤꯛ ꯖꯄꯥꯅꯤꯁ ꯑꯃꯒ ꯌꯥꯝ ꯐꯖꯅ ꯀꯝꯃꯨꯅꯤꯀꯦꯁꯟ ꯉꯥꯡꯅꯕ ꯉꯝꯕꯒꯤ ꯃꯣꯏꯒꯤ ꯑꯥꯏꯗꯤꯌꯥ, ꯋꯥꯈꯜꯂꯣꯟꯗꯣ ꯄꯨꯂꯞ ꯍꯧꯖꯤꯛꯅ ꯄꯨꯂꯞ ꯈꯪꯉꯛꯑꯕ ꯃꯇꯝꯗ ꯃꯣꯏꯒ ꯌꯥꯝꯅ ꯅꯛꯁꯟꯅ, ꯌꯥꯝꯅ ꯀ꯭ꯂꯣꯁ ꯑꯣꯏꯅ ꯇꯤꯠꯅ ꯇꯣꯟꯅꯔꯒ ꯌꯥꯝ ꯅꯨꯡꯉꯥꯏꯅ ꯍꯧꯖꯤꯛꯄꯨꯗꯤ ꯌꯥꯝ ꯅꯨꯡꯉꯥꯏ꯫ ꯑꯗꯨ ꯊꯕꯛꯇꯤ ꯊꯕꯛꯅꯤ, ꯃꯣꯏꯗꯤ ꯁꯨꯇꯤ ꯃꯇꯝꯗꯪ ꯍꯥꯡꯉꯤ, ꯁꯨꯇꯤ ꯅꯠꯇꯕꯗꯤ ꯗꯦ ꯇꯨ ꯅꯥꯏꯠ ꯊꯕꯛ꯫ ꯑꯗꯣ ꯃꯣꯏ ꯖꯄꯥꯅꯤꯁꯀꯤ ꯁꯣꯁꯥꯏꯇꯤꯁꯦ ꯀꯃꯥꯏꯅ ꯇꯧꯒꯦ, ꯀꯔꯝ ꯇꯧꯒꯦ? ꯃꯤ ꯐꯕ꯭ꯔꯥ? ꯃꯣꯏ ꯁꯔꯀꯥꯔꯁꯦ ꯀꯃꯥꯏꯅ ꯇꯧꯒꯦ ꯃꯐꯝꯁꯤꯗ? ꯖꯄꯥꯅꯤꯁꯀꯤ ꯁꯣꯁꯥꯏꯇꯤꯁꯦ ꯏꯟꯗꯤꯌꯥꯒꯨꯝꯕ ꯀꯟꯇ꯭ꯔꯤ ꯑꯃꯗ ꯌꯦꯡꯉꯛꯑꯒꯗꯤ ꯎꯕ ꯁꯨꯡꯉꯝ ꯉꯝꯃꯣꯏ꯫ ꯍꯥꯏꯗꯤ ꯁꯤꯗ ꯌꯦꯡꯉꯒ ꯁꯣꯝ ꯅꯥꯀꯟꯁꯨ ꯎꯕ ꯉꯝꯗꯕ ꯇꯥꯏꯞꯇ ꯄꯨꯔꯥ ꯁꯥꯊꯤꯅ ꯈꯦꯠꯅꯔꯦ꯫ ꯈꯨꯕꯥꯛ ꯈꯨꯅꯝꯅꯦ꯫ ꯃꯅꯤꯄꯨꯔꯗ, ꯏꯟꯗꯤꯌꯥ ꯃꯅꯤꯄꯨꯔꯅ ꯄꯜꯂꯒꯁꯨ ꯁꯤꯗꯤ ꯈꯤꯇꯪ ꯐꯔꯛ ꯇꯥꯏ꯫ ꯑꯗꯨꯅ ꯑꯩꯈꯣꯏ ꯂꯩꯔꯤꯕ ꯃꯐꯝꯗꯨꯒꯗꯤ ꯈꯨꯕꯥꯛ ꯈꯨꯅꯝ ꯄꯨꯝꯅꯃꯛ ꯈꯦꯠꯅꯩ꯫ ꯀꯃꯥꯏꯅ ꯑꯦꯛꯁꯄ꯭ꯂꯦꯟ ꯇꯧꯅꯤ? ꯌꯥꯝ ꯅꯨꯡꯉꯥꯏꯕ ꯀꯃꯥꯏꯅ? ꯀꯃꯥꯏ ꯍꯥꯏꯅꯤ? ꯀꯃꯥꯏ ꯍꯥꯏꯅꯤ? ꯖꯄꯥꯟꯁꯦ ꯀꯃꯥꯏꯅ ꯑꯦꯛꯁꯄ꯭ꯂꯦꯟ ꯇꯧꯅꯤ ꯍꯥꯏꯕ? ꯈ꯭ꯋꯥꯏ ꯐꯥꯔꯁ, ꯃꯣꯏꯒꯤ ꯒꯚꯔꯟꯃꯦꯟꯁꯦ ꯌꯥꯝ ꯁꯥꯊꯤꯅ ꯐꯩꯀꯣ꯫ ꯄꯨꯔꯥ ꯋꯥꯏꯠ, ꯕ꯭ꯂꯦꯛ ꯅꯠꯇꯦ, ꯋꯥꯏꯠꯅꯤ, ꯄꯨꯔꯥ ꯄꯤꯌꯣꯔ ꯋꯥꯏꯠꯅꯤ꯫ ꯃꯅꯨꯡꯗ ꯂꯩꯕꯗꯤ ꯂꯩꯔꯝꯕ ꯌꯥꯏ, ꯑꯗꯨꯕꯨ ꯏꯟꯗꯤꯌꯥꯒꯨꯝꯕꯒ ꯌꯦꯡꯉꯀꯥꯟꯗꯗꯤ ꯄꯨꯔꯥ ꯄꯤꯌꯣꯔ ꯋꯥꯏꯠꯅꯤ꯫ ꯒꯚꯔꯟꯃꯦꯟ ꯁꯥꯊꯤꯅ ꯐꯔꯦ, ꯃꯣꯏ ꯂꯩꯔꯤꯕ ꯄꯤꯄꯜꯁꯦ ꯌꯥꯝ ꯁꯥꯊꯤꯅ ꯐꯔꯦ꯫ ꯑꯅꯝꯕꯅ ꯄꯨꯛꯆꯦꯜ ꯁꯦꯡꯉꯤ, ꯑꯣꯅꯦꯁꯇꯤ ꯑꯣꯏ, ꯊꯕꯛꯇ ꯃꯣꯏꯒꯤ ꯄꯪꯆꯨꯋꯦꯂꯤꯇꯤ ꯌꯥꯝ ꯊꯤꯅ ꯑꯣꯏ꯫ ꯑꯗꯨꯅ ꯑꯐꯕ ꯒꯚꯔꯟꯃꯦꯟꯒ ꯑꯐꯕ ꯄꯤꯄꯜꯒ ꯂꯩꯕꯅꯤꯅ ꯉꯁꯤ ꯄꯤꯛꯈ꯭ꯔꯕ ꯖꯄꯥꯟꯅꯤꯅ ꯁꯤꯐꯥꯎꯒꯤ ꯊꯥꯛꯇ ꯂꯩꯅ꯫ ꯑꯗꯨꯒ ꯀꯔꯞꯁꯟ, ꯍꯨꯔꯥꯟ ꯃꯆꯤꯟ ꯊꯤꯕ ꯏꯟꯗꯤꯌꯥꯒ ꯀꯝꯄꯦꯌꯔ ꯇꯧꯕꯗ ꯖꯦꯔꯣ꯫ ꯒꯨꯅꯥꯁꯦ ꯁꯤꯗ ꯂꯩꯔꯒ ꯑꯩꯈꯣꯏ ꯆꯥꯛ ꯆꯥꯕ ꯊꯛꯄꯗꯤ ꯀꯃꯥꯏꯅ ꯇꯧꯋꯤ? ꯅꯊꯟꯗ ꯆꯥꯕ꯭ꯔꯥ, ꯑꯗꯨ ꯅꯠꯇ꯭ꯔꯒ ꯖꯄꯥꯅꯤꯁ ꯃꯌꯥꯝꯒ ꯆꯥꯃꯤꯟꯅꯕ꯭ꯔꯣ? ꯑꯅꯝꯕꯅ ꯑꯗꯨꯝ ꯑꯩꯈꯣꯏ ꯍꯣꯁꯇꯦꯜꯗ ꯂꯩꯃꯤꯟꯅꯔꯤꯕ ꯖꯄꯥꯅꯤꯁꯁꯤꯡꯒꯩꯒ ꯑꯗꯨꯝ ꯄꯨꯟ ꯄꯨꯟꯅ ꯊꯛꯄꯤ ꯆꯥꯕꯤꯗꯤ ꯑꯗꯨꯝ ꯇꯣꯏ꯫ ꯅꯨꯡꯉꯥꯏꯕ꯭ꯔꯥ? ꯀꯃꯥꯏꯅ ꯇꯧꯋꯤ ꯃꯣꯏꯒ ꯄꯨꯟꯕꯁꯦ, ꯄꯨꯟꯃꯤꯟꯅꯕꯁꯦ? ꯑꯁ, ꯌꯥꯝ ꯁꯥꯊꯤꯅ ꯅꯨꯡꯉꯥꯏꯕꯖꯥꯠꯅꯤ꯫ ꯍꯥꯏꯗꯤ ꯋꯥꯔꯤ ꯊꯛꯃꯤꯟꯅꯔꯅꯤ, ꯆꯥꯃꯤꯟꯅꯔꯅꯤ, ꯋꯥꯔꯤ ꯁꯥꯕ ꯀꯥꯟꯗ ꯄꯣꯖꯤꯇꯤꯚ ꯑꯣꯏꯕ ꯑꯗꯨꯒꯨꯝꯕ ꯑꯩꯅꯁꯨ ꯈꯪꯅꯤꯡꯕꯁꯤꯡꯉꯩꯗꯨꯁꯨ ꯃꯣꯏꯗ ꯍꯪꯉꯒ ꯆꯥꯃꯤꯟꯅ ꯊꯛꯃꯤꯟꯅꯔ ꯑꯗꯨꯒ ꯑꯗꯨꯝ ꯅꯨꯡꯉꯥꯏ꯫ ꯑꯗꯨꯝ ꯀꯩ ꯍꯥꯏꯅꯤ, ꯌꯥꯝꯅ ꯋꯥꯔꯤ ꯗꯣꯟ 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 ꯁꯥꯒꯠꯄ ꯌꯥꯝ ꯊꯤꯅ ꯅꯨꯡꯉꯥꯏ꯫ ꯌꯥꯝ ꯊꯤꯅ ꯅꯨꯡꯉꯥꯏ꯫ ꯍꯥꯏꯗꯤ ꯃꯣꯏ ꯄꯨꯟꯕꯁꯦ ꯅꯨꯡꯉꯥꯏꯕ ꯑꯩꯈꯣꯏ ꯁꯣꯁꯥꯏꯇꯤꯅꯦ ꯍꯥꯏꯕꯅꯦꯕ, ꯖꯄꯥꯅꯤꯁ ꯁꯣꯁꯥꯏꯇꯤꯁꯦ꯫ ꯃꯕꯨꯛꯆꯦꯜ ꯐꯕ꯫ ꯌꯥꯝ ꯊꯤꯅ ꯅꯨꯡꯉꯥꯏ꯫ ꯒꯨꯅꯥꯊꯣꯏꯕꯁꯦ, ꯀꯩꯅꯣ, ꯇꯨꯡꯒꯤ ꯂꯥꯛꯀꯗꯕ ꯇꯨꯡꯒꯤ ꯄꯨꯟꯁꯤꯗ ꯐ꯭ꯌꯨꯆꯔ ꯍꯥꯏꯇꯥꯔꯦ, ꯀꯔꯤ ꯑꯣꯏꯒꯦ ꯍꯥꯏꯅ ꯈꯜꯂꯤꯒꯦ? ꯇꯨꯡꯒꯤ ꯐ꯭ꯌꯨꯆꯔꯗ ꯑꯩꯁꯦ ꯑꯍꯥꯟꯕꯗ ꯏꯟꯗꯤꯌꯥꯒ ꯖꯄꯥꯟꯒ ꯂꯤꯡ ꯐꯖꯅ ꯂꯩꯕ, ꯑꯅꯤꯁꯨꯕꯗ ꯈ꯭ꯋꯥꯏꯗꯒꯤ ꯃꯔꯨꯑꯣꯏꯕ ꯃꯦꯟꯁꯦ ꯑꯩꯈꯣꯏ ꯃꯅꯤꯄꯨꯔꯒ ꯖꯄꯥꯟꯒ ꯌꯥꯝ ꯅꯛꯅꯕ ꯃꯔꯤ ꯄꯨꯔꯛꯄ꯫ ꯁꯤ ꯅꯛꯅꯕ ꯃꯔꯤ ꯄꯨꯔꯛꯅꯕꯒꯤꯗꯃꯛꯇꯁꯨ ꯇꯧꯔꯤ, ꯑꯗꯨꯒ ꯉꯝꯁꯨ ꯁꯨꯡꯁꯣꯏ ꯁꯣꯏꯗꯅ ꯉꯝꯃꯛꯀꯅꯤ꯫ ꯍꯣꯏ, ꯉꯝꯕꯁꯨ ꯑꯣꯏꯔꯣ꯫ ꯑꯗꯨꯒ ꯍꯧꯖꯤꯛ ꯇꯨꯡꯒꯤ ꯃꯅꯤꯄꯨꯔꯗ ꯖꯄꯥꯅꯤꯁ ꯂꯦꯡꯒ꯭ꯋꯦꯖ ꯇꯝꯂꯒ ꯂꯩꯍꯧꯔꯤꯕ ꯁꯥꯇ꯭ꯔꯁꯤꯡꯗ ꯀꯔꯤ ꯃꯦꯁꯦꯖ ꯄꯤꯅꯤꯡꯒꯦ, ꯀꯔꯤ ꯋꯥꯍꯩ ꯍꯥꯏꯅꯤꯡꯕ ꯂꯩꯕꯒꯦ? ꯑꯗꯨꯒꯤ ꯃꯇꯥꯡꯗ ꯈꯔ ꯍꯥꯏꯔꯛꯑꯣ꯫ ꯍꯧꯖꯤꯛ ꯖꯄꯥꯅꯤꯁ ꯇꯝꯃꯤꯕ ꯏꯆꯤꯜ ꯏꯅꯥꯎ, ꯏꯆꯦ ꯏꯆꯟ ꯃꯌꯥꯝ ꯄꯨꯝꯅꯃꯛꯇ ꯊꯋꯥꯏ ꯌꯥꯎꯅ ꯑꯗꯨꯝ ꯍꯣꯠꯅꯕꯤꯌꯨ꯫ ꯁꯤꯗ ꯖꯄꯥꯅꯤꯁ ꯇꯝꯕ ꯀꯥꯟꯗ ꯀꯔꯤꯝꯇ ꯇꯨꯡꯒꯤ ꯐ꯭ꯌꯨꯆꯔꯗ ꯑꯐꯕ ꯄꯨꯔꯛꯄ ꯅꯠꯇꯅ ꯀꯔꯤꯝꯇ, ꯑꯗꯨ ꯊꯕꯛ ꯐꯪꯗꯕ, ꯑꯗꯨ ꯂꯥꯏꯔꯤꯛ ꯇꯝꯃꯒ ꯊꯕꯛ ꯐꯪꯗꯕ, ꯊꯕꯛ ꯐꯪꯗꯕꯒꯤ ꯑꯗꯨꯒꯨꯝꯕꯒꯤ ꯅꯠꯇꯕꯤꯗ, ꯖꯄꯥꯟ ꯂꯣꯟꯕꯨ ꯍꯦꯛ ꯇꯝꯃꯕ ꯐ꯭ꯌꯨꯆꯔꯗꯗꯤ ꯀꯩꯅꯣꯝꯃꯗꯤ ꯁꯨꯡꯁꯣꯏ ꯁꯣꯏꯗ꯭ꯔꯕꯅꯤ꯫ ꯍꯣꯏ, ꯌꯥꯝꯅ ꯅꯨꯡꯉꯥꯏꯔꯦ ꯉꯁꯤ ꯎꯅꯕꯒꯤ ꯇꯥꯟꯖꯥ ꯑꯃ ꯐꯪꯕꯁꯦ꯫ ꯑꯩ ꯁꯤ ꯏꯟꯇꯔꯚ꯭ꯌꯨꯒꯤ ꯑꯣꯏꯅꯗꯤ ꯃꯇꯥꯡ ꯑꯁꯤꯗ ꯂꯣꯏꯁꯤꯜꯂꯒꯦꯀꯣ꯫ ꯑꯩꯈꯣꯏ ꯏꯔꯝꯗꯝ ꯃꯅꯤꯄꯨꯔꯗꯒꯤ ꯂꯝꯗꯝ ꯇꯥꯝꯅ ꯂꯥꯛꯑꯒ ꯑꯩꯈꯣꯏ ꯅꯥꯒꯥꯁꯥꯀꯤ ꯍꯥꯏꯔꯤꯕ ꯁꯤꯗꯒꯤꯁꯨ ꯑꯃꯨꯛ ꯐꯦꯔꯤ ꯇꯣꯡꯗꯨꯅ ꯆꯠꯂꯒ ꯂꯩꯕ ꯑꯩꯈꯣꯏ ꯑꯄꯤꯛꯄ ꯑꯥꯏꯂꯦꯟ ꯑꯃꯗ ꯑꯩꯈꯣꯏ ꯃꯅꯤꯄꯨꯔꯒꯤ ꯃꯩꯇꯩ ꯅꯣꯡꯁꯥ ꯑꯃꯅ ꯊꯕꯛ ꯇꯧꯔꯒ ꯂꯩꯔꯝꯕꯁꯦ ꯃꯅꯤꯄꯨꯔ ꯃꯌꯥꯝ ꯀꯔꯤ ꯐꯥꯎꯕꯤꯕꯒꯦ? ꯏꯁꯥꯒꯤ ꯑꯣꯏꯅꯗꯤ ꯌꯥꯝꯅ ꯄꯨꯛꯅꯤꯡ ꯅꯨꯡꯁꯤꯕ ꯑꯃꯗꯤ ꯐꯥꯎꯋꯦ꯫ ꯍꯥꯏꯕꯗꯤ ꯑꯩꯈꯣꯏ ꯏꯔꯝꯗꯝ ꯃꯅꯤꯄꯨꯔꯗꯗꯤ ꯊꯕꯛ ꯁꯨꯡꯐꯝ ꯅꯣꯝꯐꯝ ꯑꯩꯈꯣꯏ ꯈꯪꯗꯕꯅꯤꯅ ꯗꯤ ꯃꯌꯥꯝ ꯑꯃꯁꯨ ꯂꯩ꯫ ꯑꯗꯨꯕꯨ ꯃꯌꯥꯝꯗꯣ ꯑꯩ ꯀꯩ ꯇꯨꯡꯗ ꯄꯨꯟꯁꯤꯗ ꯃꯤ ꯑꯃ ꯑꯣꯏꯗꯕ ꯌꯥꯗꯦ, ꯑꯩꯒꯤ ꯄꯨꯟꯁꯤ ꯁꯦꯝꯗꯕ ꯌꯥꯗꯦ ꯍꯥꯏꯗꯨꯅ ꯑꯇꯣꯞꯄ ꯂꯝꯗ ꯆꯠꯂꯒ ꯃꯥꯒꯤ ꯄꯨꯟꯁꯤꯒꯤ ꯑꯩꯈꯣꯏꯒꯤ ꯍꯤꯡꯐꯝ ꯊꯤꯐꯝ ꯑꯃ ꯊꯤꯔꯒ ꯃꯥꯅ ꯂꯩꯔꯝꯃꯤꯕ ꯃꯐꯝ ꯑꯁꯤ ꯂꯩꯔꯝꯂꯤꯕ ꯃꯑꯣꯡꯁꯤꯗꯗꯤ ꯌꯥꯝꯅ ꯄꯨꯛꯅꯤꯡꯗ ꯅꯨꯡꯉꯥꯏꯕꯁꯨ ꯐꯥꯎꯏ, ꯑꯗꯨꯒ ꯄꯨꯛꯅꯤꯡ ꯅꯨꯡꯁꯤꯕꯁꯨ ꯐꯥꯎꯏ꯫ ꯃꯁꯤꯒꯤ ꯑꯥꯏꯂꯦꯟꯁꯦ ꯁꯤꯗ ꯑꯩꯈꯣꯏꯒꯤ ꯀꯩꯅꯣ ꯁꯨꯇꯤ ꯂꯩꯕ ꯅꯨꯃꯤꯠꯇꯒꯗꯤ ꯉꯥꯒ ꯐꯥꯕꯒꯗꯤ ꯌꯥꯎꯗ꯭ꯔꯣ? ꯉꯥ ꯐꯥꯏ ꯑꯗꯨꯝ, ꯖꯄꯥꯅꯤꯁ ꯏꯃꯥꯟꯅꯕ ꯖꯄꯥꯅꯤꯁ ꯁꯦꯅꯤꯌꯔꯒꯩꯒ ꯆꯠꯂꯒ ꯉꯥ ꯀꯤꯂꯣ 2, 3 ꯇꯥꯕ ꯐꯥꯎꯗꯤ ꯐꯥꯔꯦ꯫ ꯑꯁ, ꯑꯗꯨꯝ ꯆꯥꯎꯋꯤꯅꯦꯀꯣ ꯑꯗꯨꯗꯤ꯫ ꯆꯥꯎꯋꯦ, ꯆꯥꯎꯋꯦ꯫ ꯈ꯭ꯋꯥꯡ ꯀꯩꯅꯣ ꯇꯧꯕꯅꯦ, ꯈ꯭ꯋꯥꯡꯇꯪ ꯆꯥꯎꯔ, ꯈ꯭ꯋꯥꯡꯇꯪ ꯁꯥꯡꯉꯒ ꯁꯥꯁꯤꯃꯤꯗ ꯑꯗꯨꯝ ꯍꯣꯠꯅꯈ꯭ꯔꯦ ꯑꯗꯨꯝ꯫ ꯁꯥꯁꯤꯃꯤ ꯍꯥꯏꯁꯦ ꯀꯩꯅꯣ? ꯀꯃꯥꯏꯅ ꯇꯧ ꯆꯥꯏꯅꯣ? ꯁꯥꯁꯤꯃꯤ ꯃꯣꯏ ꯖꯄꯥꯅꯤꯁꯀꯤ ꯉꯥ ꯔꯣ ꯑꯣꯏꯅ ꯑꯗꯨꯝ ꯆꯥꯕꯗꯣ꯫ ꯑꯣ, ꯍꯤꯡꯅ ꯆꯥꯕꯅꯦꯕ꯫ ꯃꯣꯏꯒꯤ ꯀꯩꯅꯣ ꯁꯣꯁ ꯑꯃ ꯍꯥꯞꯄꯒ꯫ ꯍꯤꯡꯅ ꯆꯥꯕꯅ ꯑꯩꯈꯣꯏꯅ ꯍꯦꯛ ꯇꯥꯕ ꯃꯇꯝꯗꯗꯤ ꯈꯤꯇꯪ ꯍꯪꯒꯣꯏꯕꯣꯏ ꯀꯩꯕꯣꯏ ꯐꯥꯎ, ꯑꯩꯈꯣꯏ ꯃꯅꯤꯄꯨꯔꯗꯁꯨ ꯐꯥꯎꯔꯝꯒꯅꯤ, ꯑꯗꯣ ꯃꯣꯏꯒꯤ ꯍꯤꯡꯅ ꯆꯥꯕꯅ ꯏꯃꯦꯖꯇꯤ ꯈꯦꯠꯅꯩꯀꯣ꯫ ꯑꯣ꯫ ꯃꯁꯤꯗ ꯂꯩꯕ ꯌꯨꯝꯈꯩꯁꯦ ꯑꯩꯈꯣꯏ ꯑꯥꯏꯂꯦꯟ, ꯑꯥꯏ ꯄ꯭ꯂꯁ ꯂꯦꯟ ꯍꯥꯏꯔꯤꯕ ꯅꯥꯒꯥꯁꯥꯀꯤꯒꯤ ꯁꯤꯒꯤ ꯃꯣꯏꯒꯤ ꯇꯨꯔꯤꯁꯀꯤ ꯃꯣꯏꯒꯤ ꯂꯩꯐꯝꯅꯤ, ꯑꯩꯈꯣꯏ ꯍꯣꯇꯦꯜ ꯍꯥꯏꯇꯥꯔꯦ꯫ ꯁꯤꯁꯤꯅ ꯅꯨꯡꯗꯥꯡꯒꯤ ꯚ꯭ꯌꯨꯅꯤ꯫ ꯃꯌꯥꯝ, ꯉꯁꯤ ꯑꯩꯅ ꯊꯥꯒꯠꯆꯔꯤꯕ ꯚꯤꯗꯤꯑꯣ ꯑꯁꯤ ꯃꯌꯥꯝ ꯀꯔꯤ ꯐꯥꯎꯕꯤꯕꯒꯦ? ꯀꯔꯤꯒꯨꯝꯕ ꯅꯨꯡꯉꯥꯏꯕ ꯐꯥꯎꯕꯤꯕ ꯇꯥꯔꯒꯗꯤ ꯂꯥꯏꯛ ꯑꯃꯗꯤ ꯁꯕꯁꯀ꯭ꯔꯥꯏꯕ ꯇꯧꯕꯤꯌꯨ꯫ ꯑꯩ ꯑꯇꯣꯞꯄ ꯇꯣꯄꯤꯛ ꯑꯃ, ꯑꯩꯈꯣꯏꯒꯤ ꯖꯄꯥꯟ ꯈꯪꯃꯤꯟꯅꯁꯤ ꯍꯥꯏꯕꯁꯤꯒꯤ ꯇꯣꯄꯤꯛꯇ ꯑꯩ ꯑꯇꯣꯞꯄ ꯑꯃ ꯚꯤꯗꯤꯑꯣ ꯑꯃ ꯑꯩ ꯃꯌꯥꯝꯒꯤ ꯃꯐꯝꯗ ꯑꯩꯈꯣꯏ ꯈꯨꯗꯣꯜ ꯇꯝꯕ ꯉꯝꯅꯕ ꯑꯩ ꯍꯣꯠꯅꯖꯔꯛꯀꯦ꯫